ꯏꯁꯥꯒꯤ ꯄꯔꯁꯅꯦꯜ ꯐꯤꯂꯣꯁꯣꯐꯤ ꯑꯃ ꯊꯝꯃꯣꯕ꯫ ꯑꯩꯗꯤ ꯉꯟꯅ ꯍꯧꯒꯠꯀꯅꯤ, ꯉꯟꯅ ꯇꯨꯝꯅꯤ, ꯏꯃꯥ ꯏꯄꯥꯒꯤ ꯃꯇꯦꯡ ꯄꯥꯡꯅꯤ, ꯂꯥꯏꯔꯤꯛ ꯆꯥꯡ ꯅꯥꯏꯅ ꯄꯥꯅꯤ, ꯐꯠꯇꯕ ꯆꯤꯟꯖꯥꯛ ꯆꯥꯔꯣꯏ, ꯃꯔꯝ ꯃꯣꯛꯀꯅꯤ, ꯀꯦꯅ ꯅꯥꯟꯅ ꯂꯩꯅꯤ, ꯂꯩꯀꯥꯏꯒꯤ ꯑꯍꯜ ꯂꯃꯟ ꯃꯌꯥꯝꯁꯤꯡꯁꯦ ꯕꯦꯕꯥꯔ ꯇꯧꯅꯤ, ꯃꯔꯨꯞ ꯃꯄꯥꯡ ꯅꯨꯡꯁꯤꯅ ꯇꯤꯟꯅꯅꯤ, ꯑꯣꯖꯥꯕꯨ ꯏꯀꯥꯏ ꯈꯨꯝꯅꯅꯤ ꯀꯥꯏꯅ ꯑꯐꯕ ꯍꯦꯕꯤꯠ ꯑꯃ ꯍꯥꯟꯅ ꯂꯩꯅꯕ ꯍꯣꯠꯅꯧꯕ꯫ ꯃꯥꯔꯛ ꯐꯪꯗ꯭ꯔꯁꯨ ꯌꯥꯏ꯫ ꯑꯉꯥꯡ ꯃꯌꯥꯝꯁꯦ ꯑꯩꯈꯣꯏꯅ ꯃꯥꯔꯛ ꯐꯪꯅꯕ ꯁꯦꯝꯕ ꯃꯇꯝꯗ ꯑꯉꯥꯡꯉꯩ ꯂꯣꯏ ꯁꯕꯅꯥꯁ ꯁꯥꯔꯦꯕ꯫ ꯄꯣꯖꯤꯁꯟ ꯂꯦꯞꯄꯦꯅ ꯀꯩꯗꯧꯅꯗꯣꯏꯅꯣ? ꯄꯣꯖꯤꯁꯟ ꯂꯦꯞꯄ ꯑꯉꯥꯡꯗꯨꯅꯒꯤ ꯃꯃꯥꯡꯗ ꯃꯕꯣꯛ ꯍꯅꯨꯕꯤꯗꯨꯅ ꯏꯁꯤꯡ ꯕꯥꯇꯤꯜ ꯄꯨꯕ ꯉꯝꯕꯣꯏ ꯉꯝꯗꯕꯣꯏ ꯊꯛ ꯊꯛ ꯅꯤꯛꯑꯒ ꯄꯨꯕꯗ ꯀꯨꯝꯍꯩꯗꯧꯅ ꯌꯦꯡꯕ ꯉꯝꯃꯤꯕ ꯄꯣꯖꯤꯁꯟ ꯂꯦꯞꯄ ꯄꯥꯈꯪ ꯂꯩꯁꯥꯕꯤꯗꯨꯕꯨ ꯄꯣꯖꯤꯁꯟ ꯂꯦꯞꯄꯩ ꯀꯔꯤ ꯀꯥꯟꯅꯗꯣꯏꯅꯣ? ꯑꯆꯨꯝꯕꯅꯦ ꯑꯩ ꯍꯥꯏꯁꯦ, ꯑꯆꯨꯝꯕꯅꯦ ꯑꯩ ꯍꯥꯏꯁꯦ꯫ ꯏꯟꯈꯠꯂꯛꯄꯒꯤ ꯃꯣꯟ ꯃꯣꯟ ꯂꯥꯎꯈ꯭ꯔꯕ ꯐꯣꯡ ꯐꯣꯡ ꯁꯥꯕ ꯃꯈꯨꯠꯁꯤꯅ ꯅꯨꯡꯗꯥꯡ ꯂꯥꯏꯔꯤꯛ ꯄꯥꯕ ꯂꯣꯏꯔꯒ, ꯆꯥꯛ ꯆꯥꯕ ꯂꯣꯏꯔꯒ, "ꯄꯨꯄꯨ ꯅꯈꯣꯡ ꯅꯝꯕꯤꯒꯦ" ꯀꯥꯏꯅ ꯅꯝꯕꯤꯕ, "ꯕꯣꯕꯣꯛ ꯅꯈꯣꯡ ꯅꯝꯕꯤꯒꯦ" ꯀꯥꯏꯅ ꯅꯝꯕꯤꯕ, ꯈꯨꯏꯊꯔꯕ ꯃꯈꯣꯡ ꯃꯈꯨꯠꯇꯨ ꯄꯥꯏꯕ ꯀꯥꯟꯗ ꯄꯦꯟꯖꯗꯅ ꯃꯃꯤꯠꯇꯨ ꯎꯏꯁꯤꯜꯂꯒ, "ꯏꯁꯨ ꯅꯨꯡꯁꯤꯕ" ꯍꯥꯏꯗꯤ ꯍꯥꯏꯗꯕꯗ, "ꯅꯪꯅ ꯍꯦꯛ ꯇꯧꯕ ꯊꯕꯛ ꯈꯨꯗꯤꯡ ꯃꯪꯒꯣꯜ ꯑꯣꯏꯌꯨꯀꯣ ꯁꯅꯥ" ꯀꯥꯏꯅ ꯕꯣꯔ ꯄꯤꯔꯗꯤꯅꯦ ꯅꯣꯏ, ꯂꯥꯏ ꯀꯣꯇꯤ 33ꯅ ꯄꯤꯕ ꯕꯣꯔꯗꯒꯤ ꯑꯗꯨꯒꯤ ꯕꯣꯔꯗꯨꯅ ꯍꯦꯟꯅ ꯐꯪꯒꯗꯕꯅꯦꯕ꯫